ꯉꯁꯤꯒꯤ ꯇꯣꯄꯤꯛꯁꯦ ꯌꯥꯝꯅ ꯅꯨꯡꯉꯥꯏꯕ ꯇꯣꯄꯤꯛ ꯑꯃ ꯑꯣꯏꯒꯅꯤ꯫ ꯍꯧꯖꯤꯛ ꯏꯟꯗꯤꯌꯥꯗ ꯁꯅꯥꯁꯦ ꯑꯗꯨꯛꯀꯤ ꯃꯇꯤꯛ ꯌꯥꯝꯅ ꯇꯥꯡꯈꯠꯂꯤ꯫ ꯅꯤꯉꯣꯜ ꯑꯣꯏꯕꯤꯁꯤꯡꯅꯁꯨ ꯌꯥꯝꯅ ꯄꯥꯝꯅꯕ ꯑꯃ ꯍꯥꯏꯕ ꯇꯥꯔꯒꯗꯤ ꯁꯅꯥ ꯍꯥꯏꯔꯤꯕ ꯄꯣꯠ ꯑꯁꯤꯁꯨ ꯑꯃꯅꯤ꯫ ꯍꯧꯖꯤꯛ ꯏꯟꯗꯤꯌꯥꯗ ꯁꯅꯥ ꯀꯦꯖꯤ ꯑꯃꯗ ꯂꯨꯄꯥ ꯀꯌꯥ ꯄꯤꯒꯦ ꯍꯥꯏꯕꯗꯨ ꯈꯪꯃꯤꯟꯅꯁꯤ꯫ ꯁꯅꯥꯗ ꯃꯈꯜ ꯑꯅꯤ ꯁꯨꯏ, 22 ꯀꯦꯔꯦꯠ ꯍꯥꯏꯔꯤꯕ ꯑꯁꯤꯒꯤ ꯄ꯭ꯔꯥꯏꯁꯅ 71,58,070 ꯍꯥꯏꯔꯤꯕ ꯄꯩꯁꯥ ꯑꯁꯤ ꯄꯤ꯫ ꯃꯊꯪꯗ ꯂꯩꯔꯤꯕ ꯑꯁꯤꯅ 24 ꯀꯦꯔꯦꯠ ꯍꯥꯏꯔꯤꯕ ꯑꯁꯤꯒꯤ ꯄ꯭ꯔꯥꯏꯁꯅ 77,59,349 ꯍꯥꯏꯔꯤꯕ ꯄꯩꯁꯥ ꯑꯁꯤ ꯄꯤ꯫ ꯁꯅꯥꯒꯤ ꯚꯦꯂꯨ ꯑꯁꯤ ꯀꯌꯥꯒꯤ ꯃꯇꯤꯛ ꯋꯥꯡꯒꯦ ꯍꯥꯏꯕꯗꯨ ꯍꯧꯖꯤꯛ ꯈꯪꯃꯤꯟꯅꯁꯤ꯫ 2004ꯗ ꯃꯥꯔꯨꯇꯤ ꯁꯨꯖꯨꯀꯤ ꯑꯃꯒ ꯁꯅꯥ ꯀꯦꯖꯤ ꯑꯃꯒ ꯄꯩꯁꯥ ꯃꯃꯜ ꯃꯥꯟꯅꯩ꯫ 2009ꯗ ꯍꯣꯟꯗꯥ ꯁꯤꯚꯤꯛ ꯑꯃ ꯂꯩꯒꯦ ꯍꯥꯏꯕ ꯇꯥꯔꯒꯗꯤ ꯁꯅꯥ ꯀꯦꯖꯤ ꯑꯃꯒ ꯃꯃꯜ ꯃꯥꯟꯅꯩ꯫ 2014ꯗ ꯐꯣꯔꯆꯨꯅꯔ ꯑꯃꯒ ꯁꯅꯥ ꯀꯦꯖꯤ ꯑꯃꯒ ꯄꯩꯁꯥ ꯃꯃꯜ ꯃꯥꯟꯅꯩ꯫ 2019ꯗ ꯃꯌꯥꯝꯅ ꯌꯥꯝꯅ ꯄꯥꯝꯅꯕ ꯒꯥꯔꯤ BMW ꯍꯥꯏꯔꯤꯕ ꯒꯥꯔꯤ ꯑꯁꯤꯒ ꯁꯅꯥ ꯀꯦꯖꯤ ꯑꯃꯒ ꯄꯩꯁꯥ ꯃꯃꯜ ꯃꯥꯟꯅꯩ꯫ ꯍꯧꯖꯤꯛ ꯆꯠꯂꯤꯕ ꯆꯍꯤ 2024 ꯁꯤꯗꯗꯤ ꯁꯅꯥ ꯀꯦꯖꯤ ꯑꯃꯒ ꯃꯔꯁꯤꯗꯤꯁ ꯕꯦꯟꯖ ꯍꯥꯏꯔꯤꯕ ꯒꯥꯔꯤ ꯑꯁꯤꯒ ꯄꯩꯁꯥ ꯃꯃꯜ ꯃꯥꯟꯅꯩ꯫ ꯃꯗꯨꯅ ꯑꯩꯈꯣꯏꯅ ꯄꯩꯁꯥ ꯇꯨꯡꯁꯤꯟꯕ, ꯂꯟ ꯇꯨꯡꯁꯤꯟꯕ ꯃꯇꯝꯗ ꯁꯅꯥ ꯍꯥꯏꯔꯤꯕ ꯄꯣꯠ ꯑꯁꯦ ꯇꯨꯡꯁꯤꯟꯕ ꯃꯇꯝꯗꯁꯨ ꯃꯥꯒꯤ ꯚꯦꯂꯨꯁꯦ ꯑꯗꯨꯛꯀꯤ ꯃꯇꯤꯛ ꯌꯥꯝꯅ ꯋꯥꯡꯈꯠꯄꯅ ꯃꯔꯝ ꯑꯣꯏꯔꯒ ꯍꯥꯏꯔꯤꯕ ꯄꯣꯠ ꯑꯁꯦ ꯑꯩꯈꯣꯏꯅ ꯂꯦꯞꯁꯟꯕ, ꯇꯨꯡꯁꯤꯟꯕ ꯌꯥꯕ ꯄꯣꯠꯁꯛ ꯑꯃꯅꯤ ꯍꯥꯏꯕꯁꯦ ꯊꯝꯖꯒꯦ꯫ ꯌꯨꯝꯒꯤ ꯅꯨꯄꯤ ꯑꯣꯏꯕꯤꯁꯤꯡꯅ ꯁꯅꯥ ꯁꯥꯔꯨꯁꯤ ꯍꯥꯏꯕ ꯃꯇꯝꯗ ꯌꯥꯗꯕ ꯇꯧꯕꯤꯒꯅꯨ꯫ ꯌꯨꯝꯒꯤ ꯅꯨꯄꯤ ꯑꯣꯏꯕꯤꯁꯤꯡꯅ ꯁꯅꯥ ꯁꯟ ꯑꯃ ꯁꯥꯁꯤ ꯍꯥꯏꯕ ꯃꯇꯝꯗ ꯁꯅꯥ ꯁꯟ ꯑꯃꯗꯨꯒꯤ ꯃꯊꯛꯇ ꯑꯅꯤ ꯑꯍꯨꯝ ꯁꯥꯕ ꯉꯝꯅꯅꯕ ꯍꯣꯠꯅꯁꯤ꯫ ꯁꯅꯥ ꯍꯥꯏꯔꯤꯕ ꯄꯣꯠꯁꯛ ꯑꯁꯤ ꯂꯩꯇꯦꯡ ꯈꯛꯇꯗ ꯅꯠꯇꯅ ꯚꯦꯂꯨꯁꯨ ꯑꯗꯨꯛꯀꯤ ꯃꯇꯤꯛ ꯌꯥꯝꯅ ꯋꯥꯡꯕ ꯄꯣꯠꯁꯛ ꯑꯃꯅꯤ ꯍꯥꯏꯕꯁꯦ ꯚꯤꯗꯤꯑꯣ ꯑꯁꯤꯗꯒꯤ ꯑꯩꯈꯣꯏꯅ ꯈꯪꯕ ꯉꯝꯈ꯭ꯔꯦ꯫ ꯉꯁꯤꯒꯤꯗꯤ ꯚꯤꯗꯤꯑꯣ ꯑꯁꯤ ꯃꯇꯥꯡ ꯁ꯭ꯋꯥꯏꯗ ꯂꯣꯏꯁꯤꯟꯖꯒꯦ꯫ ꯃꯇꯨꯡ ꯇꯥꯔꯛꯄꯗ ꯃꯌꯥꯝꯗ ꯀꯥꯟꯅꯕ ꯄꯤꯕ ꯌꯥꯕ, ꯃꯌꯥꯝꯗ ꯄꯨꯛꯅꯤꯡ ꯂꯧꯁꯤꯡ ꯑꯣꯏꯕ ꯌꯥꯕ ꯚꯤꯗꯤꯑꯣ ꯑꯃꯨꯛ ꯄꯨꯗꯨꯅ ꯂꯥꯛꯆꯒꯦ꯫